ꯊꯥꯗꯣꯏꯅ, ꯅꯣꯏ ꯑꯅꯤ ꯐꯝꯃꯝꯃꯨꯀꯣ, ꯑꯩ ꯑꯃꯗꯣ ꯂꯣꯏꯔꯕ꯭ꯔꯥ ꯌꯦꯡꯉꯨꯈꯤꯒꯦ꯫" "ꯍꯣꯏ, ꯍꯣꯏ꯫" "ꯏꯁꯨꯁꯤꯡꯗꯤ ꯑꯣꯟꯊꯣꯛꯅꯕꯨ ꯐꯖꯔꯝꯈ꯭ꯔꯦꯗꯅ, ꯑꯩꯗꯤ ꯀꯅꯥ ꯀꯅꯥꯕꯨ ꯃꯥꯜꯂꯨꯔꯕꯅꯤꯅꯦ꯫" ꯌꯨꯍꯦꯟ ꯅꯣꯛꯑꯒ, "ꯏꯕꯣꯛꯁꯨ ꯌꯥꯝ ꯐꯖ ꯊꯣꯛꯑꯝꯃꯦ, ꯀꯨꯏꯔꯦ ꯑꯕꯣꯛꯀ ꯎꯈꯤꯗꯕ꯫" "ꯍꯅꯨꯕꯤ ꯑꯩꯅꯕꯨ ꯀꯌꯥꯝ ꯐꯖꯗꯧꯔꯤ, ꯊꯤꯗ ꯑꯉꯥꯎꯕꯁꯤꯡꯁꯤꯗꯤ꯫" ꯆꯤꯡꯈꯩꯅ ꯑꯃꯨꯛ, "ꯀꯅꯥꯅ ꯊꯤ ꯍꯥꯏꯅꯣꯅꯦ ꯑꯕꯣꯛꯇ? ꯊꯤꯗꯦ, ꯊꯤꯗꯦ, ꯌꯥꯝ ꯅꯍꯥ ꯑꯣꯏꯔꯤꯀꯣ꯫ ꯑꯕꯣꯛ ꯍꯦꯟꯅ ꯋꯥꯈꯜ ꯈꯟꯖꯤꯟꯈꯤꯅꯨꯀꯣ꯫" ꯁꯣꯝꯗꯅ ꯊꯥꯗꯣꯏ ꯀꯧ ꯀꯧꯗꯨꯅ ꯆꯪꯂꯛꯏ꯫ "ꯂꯥꯏꯖꯥ! ꯂꯥꯏꯖꯥ! ꯂꯣꯏꯗ꯭ꯔꯤꯕꯣ?" ꯂꯥꯏꯖꯥ ꯐꯃꯨꯡꯗꯨꯗ ꯐꯝꯗꯨꯅ ꯂꯩꯔꯝꯃꯤ꯫ "ꯑꯦ, ꯅꯪꯗꯤ ꯍꯧꯖꯤꯛ ꯐꯥꯎꯕ ꯃꯆꯤꯒ ꯂꯦꯡꯉꯝꯗ꯭ꯔꯤꯁꯤꯅ ꯀꯃꯥꯏꯅ ꯇꯧꯔꯤꯕ? ꯂꯥꯛꯑꯣ, ꯂꯣꯏꯁꯤꯜꯂꯛꯑꯣ ꯍꯥꯏꯕꯅꯦ꯫" "ꯑꯁ, ꯊꯥꯗꯣꯏ, ꯑꯩ ꯂꯥꯛꯑꯔꯣꯏꯒꯦꯕ꯫" "ꯀꯩꯒꯤ? ꯇꯥꯅꯤꯡꯗꯦꯀꯣ, ꯁꯠ ꯁꯠ ꯂꯣꯏꯁꯤꯜꯂꯛꯑꯣ꯫" "ꯆꯤꯡꯈꯩꯁꯨ ꯌꯥꯎꯋꯦ, ꯌꯥꯝ ꯏꯀꯥꯏꯆꯣ꯫" "ꯌꯥꯎꯖꯁꯅꯨ ꯀꯩꯅꯣ, ꯍꯣꯔꯦꯟ ꯍꯦꯛꯇ ꯋꯥꯔꯤ ꯁꯥꯕ ꯍꯧꯖꯤꯜꯂꯣ꯫" "ꯉꯝꯖꯔꯔꯣꯏ, ꯏꯀꯥꯏꯆꯣ꯫" "ꯃꯤ ꯍꯟꯗꯛꯅꯦ ꯁꯨꯇꯤꯒ ꯂꯧꯔꯒ ꯊꯣꯛꯂꯛꯏꯅꯤꯀꯣ꯫ 5 ꯃꯟꯁꯀꯤ ꯁꯨꯇꯤ ꯂꯧꯔꯦ ꯍꯥꯏꯕꯅꯤ꯫ ꯁꯤ ꯃꯅꯨꯡꯁꯤꯗ ꯂꯨꯍꯣꯡꯊꯣꯛꯅꯕ ꯇꯧꯔꯁꯦ ꯍꯥꯏꯕ꯫" "ꯑꯁ, ꯇꯜꯂꯦꯀꯣ꯫ ꯃꯤ ꯃꯁꯥꯅ ꯍꯥꯏꯔꯛꯄꯁꯨ ꯅꯠꯇꯦ, ꯑꯩ ꯉꯝꯃꯣꯏ, ꯇꯜꯂꯦ꯫" "ꯃꯁꯥꯅ ꯍꯥꯏꯗ꯭ꯔꯁꯨ ꯑꯩꯅ ꯍꯥꯏꯔꯗꯤ ꯌꯥꯔꯕ ꯅꯠꯇ꯭ꯔꯣ? ꯑꯁ, ꯁꯦ, ꯁꯠ ꯁꯠ ꯍꯣꯡꯗꯣꯔꯛꯑꯣ, ꯊꯦꯡꯈ꯭ꯔꯅꯤ ꯍꯥꯏꯕ꯫" "ꯑꯁ, ꯅꯪꯁꯤꯗꯤꯕ꯫" ꯑꯁꯨꯝꯅ ꯑꯅꯤꯗꯨꯁꯨ ꯉꯥꯡꯅ ꯉꯥꯡꯅꯗꯨꯅ ꯂꯣꯏꯁꯤꯟꯕ ꯍꯧꯈ꯭ꯔꯦ꯫ ꯂꯥꯏꯖꯥꯁꯨ ꯄꯨꯟꯅ ꯊꯣꯛꯂꯛꯏ꯫ ꯂꯥꯏꯖꯥꯒꯤ ꯃꯃꯥꯏꯗꯨ ꯏꯁꯀꯥꯞꯅ ꯂꯣꯏꯅ ꯈꯨꯝꯖꯤꯜꯂꯒ ꯊꯣꯛꯂꯛꯏ꯫ ꯌꯨꯍꯦꯟꯅ, "ꯂꯣꯏꯔꯕꯣ?" ꯊꯥꯗꯣꯏ, "ꯌꯥꯔꯦ, ꯂꯥꯛꯑꯣ ꯊꯣꯛꯑꯁꯦ꯫" ꯂꯥꯏꯖꯥ ꯃꯕꯣꯛꯇ ꯃꯅꯝ ꯅꯝꯍꯜꯂꯤ, ꯑꯗꯨꯒ, "ꯑꯕꯣꯛ, ꯑꯩꯈꯣꯏ ꯑꯃꯨꯛ ꯆꯠꯂꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫ ꯅꯤꯡꯊꯤꯖꯅ ꯆꯠꯂꯨꯀꯣ꯫" "ꯍꯣꯏ, ꯑꯕꯣꯛ꯫" ꯑꯇꯩꯁꯤꯡꯗꯨꯁꯨ, "ꯑꯗꯨꯗꯤ ꯑꯕꯣꯛ, ꯑꯩꯈꯣꯏ ꯑꯃꯨꯛ ꯆꯠꯂꯨꯈꯤꯒꯦ꯫" "ꯐꯔꯦ, ꯐꯔꯦ, ꯆꯠꯊꯣꯛꯆꯔꯨꯔꯣ, ꯆꯠꯊꯣꯛꯆꯔꯨꯔꯣ꯫" ꯑꯁꯨꯝꯅ ꯃꯈꯣꯏ ꯄꯨꯟꯅ ꯊꯣꯛꯂꯛꯃꯤꯟꯅꯔꯛꯏ꯫ ꯒꯥꯔꯤ ꯑꯆꯧꯕꯗꯨ ꯆꯤꯡꯈꯩꯅ ꯊꯧꯔꯛꯏ꯫ ꯑꯗꯨꯒ ꯃꯅꯤꯡꯗꯅ ꯊꯥꯗꯣꯏꯒ ꯂꯥꯏꯖꯥꯒ ꯐꯝꯃꯤ꯫ ꯃꯃꯥꯡꯗꯅ ꯌꯨꯍꯦꯟ꯫ ꯆꯤꯡꯈꯩꯁꯨ ꯂꯣꯟꯅ ꯂꯣꯟꯅ ꯂꯥꯏꯖꯥꯕꯨ ꯐ꯭ꯔꯟꯠ ꯃꯤꯔꯔꯗꯨꯗꯒꯤ ꯌꯦꯡꯖꯩ꯫ ꯑꯗꯨꯕꯨ ꯑꯃꯗꯨꯗꯤ ꯎꯗꯅꯕ ꯍꯥꯏꯗꯨꯅ ꯑꯗꯨꯝ ꯂꯣꯠꯇꯨꯅ ꯂꯩ꯫ ꯐꯖꯅ ꯎꯖꯅꯤꯡꯉꯕꯁꯨ, ꯋꯥꯔꯤ ꯁꯥꯟꯅꯅꯤꯡꯂꯕꯁꯨ, ꯂꯥꯏꯖꯥꯅ ꯃꯇꯝ ꯄꯨꯝꯅꯃꯛꯇ ꯊꯩ ꯊꯩꯗꯨꯅ ꯂꯩꯕꯅ ꯃꯔꯝ ꯑꯣꯏꯔꯒ ꯀꯔꯤꯒꯨꯝꯕ ꯋꯥꯍꯩ ꯑꯃꯠꯇ ꯐꯥꯎꯕ ꯍꯥꯏꯕ ꯉꯝꯗꯦ꯫ ꯑꯁꯨꯝꯅ ꯃꯈꯣꯏꯒꯤ ꯁ꯭ꯄꯣꯠ ꯃꯐꯝꯗꯨ ꯌꯧꯔꯛꯏ꯫ ꯊꯥꯗꯣꯏꯒ ꯌꯨꯍꯦꯟꯒꯗꯤ ꯃꯈꯨꯠ ꯁꯝꯅꯗꯨꯅ ꯄꯨꯟꯅ ꯂꯥꯛꯃꯤꯟꯅꯔꯛꯏ꯫ ꯑꯗꯨꯒ ꯂꯥꯏꯖꯒ ꯆꯤꯡꯈꯩꯒꯅ ꯃꯇꯨꯡꯗ ꯂꯥꯞꯇꯛ ꯂꯥꯞꯇꯛꯅ ꯂꯥꯛꯏ꯫ ꯊꯥꯗꯣꯏ ꯌꯥꯝ ꯍꯔꯥꯎꯅ, "ꯋꯥꯎ, ꯈꯨꯐꯖꯁꯦ! ꯐꯖꯗ꯭ꯔꯣ ꯗꯥ ꯌꯨꯍꯦꯟ?" ꯌꯨꯍꯦꯟꯁꯨ ꯍꯥꯏꯐꯦꯠ ꯅꯣꯛꯑꯒ, "ꯐꯖꯩꯌꯦ ꯊꯣꯏꯊꯣꯏ꯫" "ꯑꯁ, ꯁꯨꯃꯥꯏꯅꯒ ꯄꯨꯟꯅ ꯆꯠꯃꯤꯟꯅꯗꯕꯁꯦ ꯀꯨꯏꯔꯦꯀꯣ꯫ ꯈꯪꯗꯦ, ꯉꯁꯤꯁꯦ ꯌꯥꯝ ꯍꯔꯥꯎꯏꯉꯣ꯫" "ꯑꯗꯨ ꯑꯣꯏꯔꯒꯅ ꯅꯨꯃꯤꯠ ꯈꯨꯗꯤꯡꯒꯤ ꯑꯣꯏꯅ ꯆꯠꯂꯒ ꯂꯣꯏꯔꯦ ꯀꯩꯅꯣ꯫" "ꯑꯌꯥ, ꯑꯁꯦꯡꯕꯩꯔꯣ ꯍꯥꯏꯕ?" "ꯑꯁꯦꯡꯕꯒꯤ꯫" ꯁꯣꯝꯗꯅ ꯆꯤꯡꯈꯩ ꯆꯠꯅ ꯆꯠꯅ ꯂꯥꯏꯖꯗ ꯑꯃꯨꯛ ꯑꯃꯨꯛ ꯌꯦꯡꯗꯨꯅ ꯂꯥꯛꯏ꯫ ꯂꯥꯏꯖ ꯃꯊꯟꯇ, "ꯑꯁ, ꯑꯩꯗꯤ ꯑꯣꯟꯊꯣꯛꯅ ꯏꯀꯥꯏꯗꯧꯔꯤꯗ꯫ ꯀꯃꯥꯏ ꯇꯧꯅꯤ ꯇꯧꯔꯤꯁꯤꯗꯤ? ꯃꯁꯤ ꯅꯨꯄꯤꯁꯤꯅ ꯑꯩꯅ ꯆꯠꯂꯔꯣꯏꯒꯦ ꯍꯥꯏꯕ ꯌꯥꯗꯦꯕ꯫ ꯑꯩꯕꯨ ꯍꯣꯔꯦꯟ ꯆꯤꯡꯈꯩꯒ ꯀꯃꯥꯏꯅ ꯎꯅꯧ ꯍꯥꯏꯕꯅꯣꯕ? ꯍꯣꯏꯃꯥ, ꯉꯝꯖꯔꯔꯣꯏꯗ꯫" ꯆꯤꯡꯈꯩꯁꯨ ꯈꯜꯂꯤ, "ꯑꯩꯅ ꯑꯁꯨꯛ ꯌꯥꯝ ꯍꯔꯥꯎꯅ ꯅꯪ ꯎꯅꯅꯕ ꯃꯅꯤꯄꯨꯔꯗ ꯁꯨꯇꯤꯒꯁꯦ ꯂꯧꯊꯣꯛꯑꯒ ꯊꯑꯣꯏꯅ ꯊꯣꯛꯂꯛꯏꯅꯤ꯫ ꯑꯗꯨꯒ ꯅꯪꯅ ꯑꯩꯕꯨ ꯊꯩꯗꯣꯛꯇꯨꯅ ꯊꯝꯕꯤꯕ꯫ ꯂꯣꯠꯂꯨ, ꯂꯣꯠꯂꯨ꯫ ꯀꯌꯥꯝ ꯀꯨꯏꯅ ꯂꯣꯠꯄ ꯉꯝꯕ꯭ꯔꯥ ꯌꯦꯡꯒꯦꯕ ꯅꯪ꯫" ꯑꯁꯨꯝꯅ ꯃꯈꯣꯏ ꯄꯨꯟꯅ ꯂꯥꯛꯃꯤꯟꯅꯔꯤ꯫ ꯊꯥꯗꯣꯏꯗꯣ ꯀꯦꯁꯤꯟꯅꯔꯒ, "ꯑꯁ, ꯌꯧꯗ꯭ꯔꯤꯕꯣ? ꯀꯌꯥꯝ ꯋꯥꯠꯂꯤꯒꯦ ꯆꯠꯇꯣꯏꯕ? ꯍꯥꯏ ꯍꯤꯜꯁꯤꯒ ꯆꯠꯄ ꯌꯥꯝ ꯋꯥꯔꯦ ꯗꯥ ꯌꯨꯍꯦꯟ꯫" ꯌꯨꯍꯦꯟ ꯃꯥꯒꯤ ꯃꯑꯣꯡꯗꯨꯗ, "ꯑꯩꯅ ꯑꯣꯏꯅ ꯄꯝꯕꯤꯔꯣꯔꯣ?" "ꯌꯥꯏꯌꯦ, ꯄꯝꯕꯤꯌꯣꯕ꯫" ꯇꯨꯡꯂꯣꯝꯗꯒꯤ ꯆꯤꯡꯈꯩꯅ, "ꯁ꯭ꯋꯥꯏꯗ ꯑꯣꯏꯅ ꯄꯣꯊꯥꯔꯁꯤꯗꯅ, ꯚ꯭ꯌꯨꯁꯨ ꯐꯖꯩ, ꯍꯛꯆꯤꯛꯁꯨ ꯂꯥꯡꯉꯤ꯫" "ꯑꯣꯀꯦ ꯕꯥꯏ, ꯑꯗꯨꯗꯤ ꯊꯥꯗꯣꯏ꯫" ꯌꯨꯍꯦꯟꯅ, "ꯑꯣꯀꯦ ꯕꯥꯏ, ꯑꯗꯨꯗꯤ꯫" ꯊꯥꯗꯣꯏ ꯂꯥꯏꯖꯒꯤ ꯃꯅꯥꯛꯇ ꯆꯪꯁꯤꯜꯂꯤ, ꯑꯗꯨꯒ, "ꯐꯣꯇꯣ ꯀꯥꯞꯍꯜꯂꯨꯁꯤ ꯂꯥꯛꯑꯣ꯫" "ꯇꯜꯂꯦ, ꯅꯪ ꯑꯗꯨꯝ ꯀꯥꯞꯄꯨꯔꯣ꯫ ꯆꯣ, ꯑꯩ ꯁ꯭ꯋꯥꯏꯗ ꯐꯝꯂꯝꯒꯦ꯫" "ꯑꯁ, ꯅꯪ ꯁꯤꯗꯤꯕ, ꯑꯃ ꯍꯥꯏꯔꯨ ꯌꯥꯗꯦ, ꯑꯃ ꯍꯥꯏꯔꯨ ꯌꯥꯗꯦ꯫" "ꯑꯗꯨꯒꯤ ꯅꯠꯇꯤꯌꯦ, ꯑꯩ ꯀꯌꯥ ꯀꯩꯗꯧꯗꯦꯕ ꯐꯣꯇꯣ ꯀꯥꯞꯄ ꯀꯩꯀꯥꯁꯦ, ꯅꯪꯁꯨ ꯍꯦꯟꯅ ꯈꯪꯉꯤ ꯅꯠꯇ꯭ꯔꯣ?" ꯌꯨꯍꯦꯟ ꯑꯃꯨꯛ ꯆꯪꯁꯤꯜꯂꯛꯏ꯫ "ꯀꯩꯗꯧꯔꯒꯦ ꯂꯥꯏꯖꯥ, ꯋꯥꯔꯕꯣ?" "ꯋꯥꯗꯦꯗ꯫" "ꯑꯃꯁꯤꯁꯨꯅꯦ, ꯐꯣꯇꯣ ꯅꯝꯁꯦ ꯌꯥꯗꯦ꯫ ꯅꯪꯁꯨ ꯈꯪꯖꯗ꯭ꯔꯦꯗ ꯅꯣꯏ ꯑꯅꯤꯒꯤ ꯃꯑꯣꯡꯁꯦ꯫ ꯀꯩ ꯍꯥꯏꯒꯗꯕꯅꯣ ꯈꯪꯗ꯭ꯔꯦ ꯍꯥꯏꯁꯤꯅꯤ꯫" ꯂꯥꯏꯖꯅ, "ꯑꯁ, ꯌꯥꯔꯦꯕ, ꯑꯃꯁꯦ ꯑꯃꯨꯛ ꯀꯣꯠꯁꯤꯜꯂꯛꯇ꯭ꯔꯁꯨꯅꯦ, ꯅꯣꯏ ꯅꯝꯗꯧꯗꯣ ꯑꯗꯨꯝ ꯅꯝꯃꯨꯔꯣ꯫ ꯑꯇꯩꯗꯁꯨ ꯆꯠꯇꯣꯏ ꯂꯩꯔꯤꯕꯅꯤꯅ꯫" ꯊꯥꯗꯣꯏꯅ, ꯍꯣꯏ, ꯅꯪꯁꯨ ꯆꯤꯡꯈꯩꯒꯤ ꯃꯅꯥꯛꯇ ꯐꯝꯃꯤꯟꯅꯔꯨ ꯂꯥꯛꯑꯣ ꯍꯥꯏꯕ꯫ ꯑꯃꯁꯤꯁꯨ ꯃꯊꯟꯇ ꯇꯜꯂꯝꯃꯅꯤꯕ꯫ ꯑꯦ, ꯉꯝꯖꯔꯔꯣꯏ꯫ ꯑꯋꯣꯏꯕ, ꯏꯀꯥꯏꯕ ꯑꯃ ꯌꯥꯎꯏꯀꯣ ꯑꯩꯈꯣꯏ ꯑꯣꯏꯅ꯫ ꯀꯥꯟꯅꯗꯦ, ꯊꯣꯏꯊꯣꯏ, ꯂꯥꯛꯑꯣ, ꯏꯕꯥꯅꯤ ꯇꯧꯒꯗꯕ ꯇꯧꯔꯨꯔꯁꯤ꯫" ꯑꯁꯤ ꯍꯥꯏꯔꯒ ꯌꯨꯍꯦꯟ ꯃꯍꯥꯛꯅ ꯄꯨꯔꯛꯂꯤꯕ ꯕꯦꯒꯇꯨꯗꯒꯤ ꯀꯦꯃꯦꯔꯥꯅꯆꯤꯡꯕ ꯑꯇꯩ ꯔꯤꯐ꯭ꯂꯦꯛꯇꯔ ꯀꯩꯀꯥꯁꯤꯡꯗꯨ ꯂꯧꯊꯣꯛꯇꯨꯅ ꯐꯣꯇꯣꯁꯨꯠꯀꯤꯗꯃꯛ ꯁꯦꯝ ꯁꯥꯔꯛꯏ꯫ ꯌꯨꯍꯦꯟ ꯄ꯭ꯔꯣꯐꯦꯁꯅꯦꯜ ꯐꯣꯇꯣꯒ꯭ꯔꯥꯐꯔ ꯑꯣꯏꯅ ꯂꯩꯕꯅꯤ꯫ ꯑꯁꯤꯅꯁꯨ ꯃꯔꯝ ꯑꯣꯏꯔꯒ ꯌꯥꯝ ꯅꯤꯌꯣꯝ ꯆꯨꯝꯅ ꯇꯧꯖꯩ꯫ ꯌꯨꯍꯦꯟꯅ, "Nice. Perfect. Next slide. One, two, three. Okay. Smile." ꯊꯥꯗꯣꯏ ꯄꯣꯁꯀꯥꯗꯣ ꯃꯈꯜ ꯃꯈꯜ ꯇꯧꯖꯩ, ꯃꯁꯥꯀꯥꯗꯣ ꯊꯦꯛ ꯊꯦꯛꯇꯅ꯫ ꯁꯣꯝꯗꯅ ꯆꯤꯡꯈꯩꯅ, "ꯑꯅꯤꯁꯤꯒꯤ ꯂꯥꯏꯅꯥꯁꯦ ꯍꯧꯖꯤꯛ ꯐꯥꯎꯕ ꯍꯟꯗ꯭ꯔꯤꯅꯦ ꯇꯧꯔꯤꯁꯦ꯫ ꯑꯩꯈꯣꯏ ꯊꯣꯏꯊꯣꯏꯅ ꯃꯔꯣꯜ ꯑꯃ ꯐꯣꯇꯣꯗ ꯉꯥꯎꯖꯕ, ꯅꯨꯄꯥꯁꯤꯅ ꯃꯔꯣꯜ ꯑꯃ ꯀꯥꯞꯆꯅꯤꯡꯕꯅꯦ꯫ ꯑꯅꯤꯁꯦ ꯍꯦꯛ ꯆꯥꯟꯅꯅ ꯄꯥꯍꯜꯂꯤꯗ꯫" ꯑꯁꯨꯝꯅ ꯅꯨꯃꯤꯠꯇꯨꯃ ꯍꯧꯈꯤꯕ ꯈꯪꯍꯧꯗꯦ꯫ ꯊꯥꯗꯣꯏ ꯃꯄꯥ ꯏꯕꯨꯡꯉꯣꯒꯤ ꯃꯅꯥꯛꯇ ꯆꯪꯂꯛꯏ, ꯑꯗꯨꯒ, "ꯄꯥꯕꯨꯡ꯫" "ꯏꯆꯥꯊꯣꯏ, ꯀꯩ ꯂꯩꯔꯦ?" "ꯄꯥꯕꯨꯡ, ꯍꯌꯦꯡꯒꯤꯁꯦ ꯈꯔ ꯆꯥꯎꯅ ꯁꯤꯟꯕꯤꯌꯨꯀꯣ, ꯃꯤ ꯃꯌꯥꯝ ꯌꯥꯝꯃꯦꯕ ꯂꯥꯛꯇꯣꯏꯁꯦ ꯀꯣ꯫" ꯅꯤꯡꯊꯧꯗꯣ ꯍꯥꯏꯐꯦꯠ ꯅꯣꯛꯑꯒ, "ꯏꯆꯥꯊꯣꯏꯒꯤ ꯕꯔꯊꯗꯦꯕꯨ ꯀꯔꯤꯒꯤ ꯄꯤꯛꯅ ꯁꯤꯟꯅꯤ ꯍꯥꯏꯒꯦ? ꯆꯥꯎꯅ ꯁꯤꯟꯗꯧꯔꯤꯕꯅꯤ꯫ ꯅꯥꯏꯇꯣꯝ ꯄꯣꯛꯆꯕꯤꯅꯤ ꯏꯆꯥꯗꯤ꯫ ꯏꯆꯥꯅ ꯄꯦꯟꯗ꯭ꯔꯤ ꯐꯥꯎꯕ ꯇꯧꯗꯣꯔꯤꯕꯅꯤ꯫" ꯊꯥꯗꯣꯏ ꯌꯥꯝ ꯍꯔꯥꯎꯅ ꯃꯄꯥꯕꯨꯡꯕꯨ ꯀꯣꯟꯖꯩ, ꯑꯗꯨꯒ, "ꯄꯥꯕꯨꯡ꯫" "ꯏꯆꯥꯊꯣꯏ, ꯕꯕꯥ ꯇꯥꯏꯌꯦ꯫" "ꯍꯌꯦꯡꯁꯦ ꯃꯃꯥꯒꯤꯁꯨ ꯕꯔꯊꯗꯦ ꯅꯨꯃꯤꯠꯅꯤꯀꯣ꯫ ꯃꯃꯥꯗꯣ ꯂꯩꯔꯝꯃꯗꯤ ꯏꯕꯥꯅꯤ ꯄꯨꯟꯅ ꯕꯔꯊꯗꯦ ꯁꯦꯂꯦꯕ꯭ꯔꯦꯁꯟ ꯇꯧꯕ ꯌꯥꯎꯔꯝꯅꯤꯀꯣ꯫" ꯅꯤꯡꯊꯧ ꯈꯪꯍꯧꯗꯦ, ꯃꯆꯥꯒꯤ ꯋꯥꯍꯩꯗꯨꯗ ꯃꯄꯤ ꯇꯥꯈꯤꯕ꯫ "ꯀꯔꯤꯒꯤꯅꯣ ꯏꯆꯥꯊꯣꯏ, ꯅꯪꯅ ꯅꯧꯍꯧꯅꯅ ꯄꯜꯂꯛꯏꯁꯤꯕꯣ?" "ꯄꯥꯕꯨꯡ, ꯀꯞꯄꯤꯔꯣ?" "ꯍꯥꯏ, ꯀꯞꯇꯦꯅꯦ, ꯏꯄꯥ ꯀꯩꯝ ꯇꯧꯗꯦꯅꯦ꯫" "ꯌꯥꯔꯦꯉꯣ, ꯕꯕꯥꯒꯤ ꯄꯤ ꯇꯥꯔꯛꯏꯗꯨꯗꯤ꯫ ꯑꯗꯨꯃꯥꯏꯅ ꯀꯞꯀꯅꯣꯕ꯫ ꯁꯦ, ꯑꯩ ꯃꯊꯪꯗ ꯃꯃꯥ ꯑꯃꯨꯛ ꯍꯟꯅ ꯄꯜꯂꯔꯣꯏꯌꯦ꯫" "ꯑꯄꯪꯕꯤ, ꯀꯩꯒꯤꯅꯣꯅꯦ ꯅꯪꯅ ꯑꯗꯨꯃꯥꯏꯅ ꯍꯥꯏꯔꯤꯗꯨꯕꯣ? ꯅꯃꯥꯗꯨꯅ ꯅꯪꯁꯦ ꯑꯩꯒꯤ ꯈꯨꯠꯁꯤꯗ ꯁꯤꯟꯅꯔꯝꯕ ꯃꯇꯝꯗ ꯅꯪꯒꯤ ꯑꯄꯥꯝꯕ ꯉꯥꯛꯇ ꯇꯧꯍꯜꯂꯨ, ꯑꯋꯥꯕ ꯃꯆꯦꯠ ꯈꯪꯍꯟꯗꯅ ꯃꯤꯠꯂꯨꯗꯒꯤ ꯄꯤꯔꯥꯡ ꯃꯔꯤꯛ ꯑꯃ ꯐꯥꯎꯕ ꯁꯤꯊꯍꯟꯗꯅ ꯅꯥꯀꯣꯟꯕꯤꯌꯨ ꯍꯥꯏꯔꯝꯂꯤꯕꯅꯤꯅꯦ꯫ ꯉꯁꯤ ꯏꯄꯥꯅ ꯍꯤꯡꯂꯤꯕꯁꯦ ꯏꯆꯥꯒꯤꯗꯃꯛꯇꯅꯤ꯫" ꯊꯥꯗꯣꯏꯗ ꯃꯄꯤ ꯏꯔꯥ ꯆꯦꯅ ꯌꯥꯝ ꯅꯨꯡꯁꯤꯅ ꯃꯄꯥꯕꯨꯡꯕꯨ ꯀꯣꯟꯖꯩ꯫ "ꯑꯩꯒꯤꯗꯤ ꯄꯥꯕꯨꯡꯅ ꯄꯨꯝꯅꯃꯛꯅꯤ꯫" "ꯐꯔꯦ, ꯐꯔꯦ, ꯄꯣꯊꯥꯅꯕ ꯇꯧꯖꯔꯨꯔꯣ, ꯊꯦꯡꯈ꯭ꯔꯅꯤꯀꯣ꯫" "ꯍꯣꯏ, ꯄꯥꯕꯨꯡ꯫" ꯑꯁꯤ ꯍꯥꯏꯔꯝꯂꯒ ꯊꯥꯗꯣꯏ ꯃꯥꯒꯤ ꯔꯨꯝꯗ ꯆꯪꯂꯛꯏ, ꯑꯗꯨꯒ ꯌꯨꯍꯦꯟꯗ ꯀꯣꯜ ꯇꯧꯔꯛꯏ꯫ ꯌꯨꯍꯦꯟ ꯐꯣꯟꯗꯨ ꯐꯠ ꯄꯥꯏꯈꯠꯂꯛꯏ꯫ "ꯍꯜꯂꯣ, ꯊꯣꯏꯊꯣꯏ꯫ ꯀꯩꯗꯧꯔꯝꯃꯤꯅꯣ?" "ꯑꯦ, ꯀꯩ ꯍꯥꯏꯕ ꯈꯣꯟꯖꯦꯜꯗꯨꯅ?" "ꯀꯩꯝ ꯇꯧꯗꯦ꯫" "ꯑꯃꯨꯛ ꯄꯣꯝꯃꯒ ꯂꯩꯔꯝꯃꯤꯗꯨꯅ ꯀꯩꯗꯧꯕ ꯌꯥꯎꯔꯒꯦꯕ?" "ꯀꯩꯝ ꯇꯧꯗꯦꯕ, ꯁꯨꯝ ꯀꯞꯅꯤꯡꯉꯛꯇꯅ ꯀꯞꯄ꯫" ꯌꯨꯍꯦꯟ ꯃꯥꯒꯤ ꯈꯨꯍꯥꯏꯗꯨꯗ ꯅꯣꯛꯊꯣꯔꯛꯏ꯫ "ꯏꯁ, ꯑꯩꯈꯣꯏ ꯊꯣꯏꯊꯣꯏꯁꯤꯕꯨ ꯀꯨꯏꯔ ꯀꯨꯏꯔꯒ ꯑꯉꯥꯡ ꯑꯣꯟꯊꯣꯔꯛꯏꯁꯤꯕꯨ, ꯅꯤꯡꯉꯥꯏꯅ ꯃꯔꯣꯜ ꯑꯃ ꯀꯜꯂꯤꯕ, ꯀꯞꯄꯅ ꯃꯔꯣꯜ ꯑꯃ ꯀꯞꯀꯜꯂꯤꯕ꯫ ꯑꯩꯗꯤ ꯑꯉꯥꯡ ꯑꯆꯧꯕ ꯑꯃ ꯁꯦꯟꯅꯗꯧꯔꯤꯁꯦ ꯋꯥꯗꯧꯔꯤꯗ꯫" "ꯅꯪ ꯌꯥꯝ ꯍꯧꯔꯛꯀꯅꯨꯀꯣ, ꯄꯨꯛꯅꯤꯡꯅ ꯃꯔꯣꯜ ꯑꯃ ꯅꯨꯡꯁꯤꯕꯒ ꯅꯪꯉꯣꯟꯗ ꯂꯣꯏ ꯇꯥꯏꯅꯖꯔꯛꯁꯅꯤ꯫" "ꯑꯣ, ꯐꯥꯒꯤ ꯇꯧꯕꯅꯤ ꯅꯨꯡꯁꯤꯗꯅ꯫" ꯅꯥꯀꯟꯗꯒꯤ ꯆꯤꯡꯈꯩꯅ, "ꯑꯇꯥꯕ ꯑꯩꯈꯣꯏꯒꯤꯁꯨ ꯈꯤꯇ ꯈꯟꯕꯤꯌꯣ꯫" ꯊꯥꯗꯣꯏ ꯉꯛꯅ, "ꯑꯦ, ꯆꯤꯡꯈꯩꯁꯨ ꯂꯩꯕ꯭ꯔꯣ?" "ꯑꯩꯅ ꯐꯥꯔꯒ ꯂꯩꯍꯟꯕꯅꯤ, ꯃꯇꯝ ꯈꯔ ꯂꯩꯁꯦꯅ꯫" "ꯑꯣ, ꯅꯣꯏ ꯑꯅꯤꯒꯤ ꯔꯣꯃꯥꯟꯁꯇꯣ ꯇꯥꯎꯑꯣꯌꯦ, ꯑꯗꯨꯒꯤ ꯐꯥꯔꯒ ꯊꯝꯃꯤꯅꯦ꯫" ꯊꯥꯗꯣꯏꯗꯣ ꯈꯪꯅꯣꯛ ꯅꯣꯛꯊꯣꯔꯛꯏ꯫ ꯌꯨꯍꯦꯟꯅ ꯆꯤꯡꯈꯩꯗ ꯌꯦꯡꯂꯒ, "ꯏꯁ, ꯃꯑꯣꯡ ꯀꯥꯇꯤ ꯌꯥꯝ ꯂꯩꯅꯤꯡꯗꯕꯒꯤ ꯃꯑꯣꯡ ꯂꯥꯕ꯫ ꯅꯪ ꯑꯥꯗ ꯀꯩꯗꯧꯔꯨꯒꯦ ꯍꯥꯏꯅꯣ? ꯅꯊꯟꯇ ꯇꯟꯗ꯭ꯔꯣ? ꯏꯆꯤꯛ ꯍꯦꯛ ꯆꯤꯛꯑꯗꯅ, ꯁꯤꯗ ꯌꯥ ꯌꯥ ꯅꯣꯛꯑꯒ ꯂꯩꯔꯤꯁꯤꯅ ꯐꯠꯇ꯭ꯔꯥꯕ?" "ꯑꯣꯖꯥꯕꯨ, ꯑꯣꯖꯥꯕꯨ, ꯑꯣꯖꯥꯅ ꯍꯥꯏꯕ ꯂꯣꯏ ꯆꯨꯝꯃꯤ꯫" ꯌꯨꯍꯦꯟꯁꯨ ꯅꯣꯛꯑꯒ ꯑꯃꯨꯛ ꯀꯧꯔꯛꯏ, "ꯊꯣꯏꯊꯣꯏ꯫" ꯊꯥꯗꯣꯏꯁꯨ ꯑꯅꯤꯒꯤ ꯃꯑꯣꯡꯗꯨꯗ ꯅꯣꯛꯐꯦꯠ ꯇꯧꯔꯒ, "ꯇꯥꯏꯌꯦ꯫" "ꯆꯥꯛ ꯆꯥꯔꯕꯣ?" "ꯆꯥꯔꯦ꯫ ꯇꯨꯝꯃꯒꯦꯅ ꯇꯧꯔꯤ꯫" "ꯑꯦ, ꯍꯧꯖꯤꯛꯇꯒꯤ ꯇꯨꯝꯗꯣꯔꯕ?" "ꯀꯩꯅꯣ, ꯍꯧꯖꯤꯛꯇꯒꯤ? ꯌꯥꯝ ꯉꯟꯗ꯭ꯔꯣ? ꯊꯦꯡꯅ ꯇꯨꯝꯃꯨ ꯀꯩꯅꯣ꯫" "ꯉꯥꯏꯍꯥꯛꯇꯪ ꯇꯨꯝꯃꯨꯒꯦꯕ, ꯑꯗꯨꯒ ꯑꯃꯨꯛ ꯍꯧꯒꯠꯂꯛꯀꯦ꯫" "ꯍꯣꯏꯅꯦ, ꯑꯗꯨꯃꯥꯏꯅ ꯍꯥꯏꯔꯗꯤ ꯐꯩꯗꯅ꯫ ꯆꯤꯡꯈꯩ ꯏꯕꯥꯅꯤꯁꯨ ꯆꯤꯀꯟ ꯀꯟꯅ ꯊꯣꯡꯉꯤ, ꯆꯥꯛꯀ ꯆꯥꯗ꯭ꯔꯤ꯫" "ꯅꯣꯏꯇꯪ ꯆꯥꯕꯅꯦꯕ ꯑꯍꯥꯎꯕꯗꯣ꯫" "ꯏꯁ, ꯍꯣꯔꯦꯟ ꯂꯣꯏꯔꯒ ꯊꯤꯜꯂꯛꯀꯦ, ꯂꯥꯛꯀꯦ꯫ ꯂꯥꯛꯑꯒ ꯊꯣꯛꯂꯛꯇ꯭ꯔꯗꯤ ꯌꯦꯡꯉꯨ ꯅꯪ꯫" ꯐꯥꯒꯤ ꯇꯧꯕꯅꯦ, ꯌꯥꯔꯅꯤꯌꯦ ꯊꯤꯜꯂꯛꯇ꯭ꯔꯁꯨ꯫" ꯆꯤꯡꯈꯩ ꯑꯃꯨꯛ ꯅꯥꯀꯟꯗꯒꯤ, "ꯃꯑꯣꯡꯒꯥꯇꯤ ꯂꯣꯟꯅ ꯊꯨꯞꯅ ꯈꯪꯅꯕꯁꯤ ꯃꯉꯥꯏꯔꯦꯍꯦ, ꯑꯍꯜ ꯂꯃꯟ ꯂꯣꯏꯅ ꯈꯪꯅ ꯂꯣꯏꯔꯗꯨꯕꯣꯕ꯫ ꯅꯪ ꯊꯣꯛꯂꯛꯇ꯭ꯔꯁꯨꯅꯦ ꯌꯥꯅꯤꯅꯦ, ꯑꯩ ꯑꯗꯨꯝ ꯆꯪꯉꯒ ꯊꯤꯜꯂꯛꯑꯝꯒꯦ, ꯌꯥꯝ ꯂꯨꯕ ꯋꯥꯗꯧꯅ꯫" ꯌꯨꯍꯦꯟꯅ, "ꯅꯪꯒꯨꯝꯕꯅ ꯅꯨꯄꯤ ꯊꯦꯝꯕ ꯂꯣꯏꯅꯕ ꯍꯩꯈꯤꯔꯣꯏ, ꯑꯗꯨꯅꯅꯦ ꯅꯨꯄꯤ ꯀꯣꯏꯕ ꯐꯪꯈꯤꯔꯣꯏ ꯅꯪ꯫" ꯊꯥꯗꯣꯏ ꯅꯣꯛꯑꯒ, "ꯅꯣꯏ ꯑꯅꯤꯁꯤꯗꯤꯕ꯫ ꯆꯤꯡꯈꯩ, ꯌꯥꯔꯅꯤꯌꯦ ꯊꯤꯜꯂꯛꯑꯅꯨ, ꯑꯩꯅ ꯁꯨꯝ ꯐꯥꯒꯤ ꯇꯧꯕꯅꯦ ꯍꯥꯏꯕ꯫" "ꯅꯣꯏ ꯑꯅꯤꯒꯤ ꯋꯥꯔꯤꯁꯦ ꯒ꯭ꯌꯥꯟ ꯇꯥꯕ ꯅꯠꯇꯦ, ꯅꯣꯏ ꯑꯅꯤ ꯊꯣꯛꯄ ꯁꯥꯟꯅꯔꯣ ꯍꯩ꯫" ꯌꯨꯍꯦꯟꯅ ꯑꯃꯨꯛ, "ꯆꯥꯛꯆꯧꯋꯣ, ꯍꯥꯏ ꯁ꯭ꯀꯨꯜꯗꯒꯤ ꯆꯥꯛꯂꯛꯄꯗꯨꯅ ꯍꯧꯖꯤꯛ ꯐꯥꯎꯕ ꯆꯥꯛꯆꯔꯝꯒꯅꯤ꯫" "ꯑꯣ, ꯆꯥꯛꯆꯗꯤꯌꯦ, ꯑꯩ ꯅꯨꯄꯤ ꯀꯣꯏꯕ ꯐꯪꯗ꯭ꯔꯁꯨ ꯅꯣꯏ ꯑꯅꯤ ꯅꯨꯡꯁꯤꯅꯔꯗꯤ ꯌꯥꯔꯦ ꯑꯩꯒꯤꯗꯤ꯫" ꯁꯣꯝꯗꯒꯤ ꯊꯥꯗꯣꯏꯅ, "ꯅꯪꯒꯤꯁꯨ ꯀꯨꯏꯔꯔꯣꯏꯗꯕꯅꯤ, ꯂꯥꯏꯖꯒ ꯈꯪꯅꯔꯗꯕꯅꯤ꯫" "ꯍꯣꯏ, ꯍꯣꯏ, ꯅꯣꯏ ꯊꯣꯛꯄ ꯁꯤꯟꯕꯤꯔꯣ, ꯑꯩꯒꯤꯗꯤ ꯏꯌꯥꯗ ꯌꯥꯖꯔꯦ꯫" ꯑꯅꯤꯗꯨ ꯃꯥꯒꯤ ꯃꯑꯣꯡꯗꯨꯗ ꯅꯣꯛꯆꯩ꯫ "ꯑꯗꯣ ꯊꯣꯏꯊꯣꯏ, ꯑꯩ ꯀꯣꯟꯅ ꯑꯃꯨꯛ ꯇꯧꯔꯛꯑꯒꯦ, ꯆꯥꯛ ꯇꯣꯛꯑꯒ꯫ ꯇꯨꯝꯃꯝꯒꯅꯨꯀꯣ꯫" "ꯍꯣꯏ꯫" ꯑꯁꯤ ꯍꯥꯏꯔꯒ ꯐꯣꯟꯗꯨ ꯊꯝꯅꯈ꯭ꯔꯦ꯫ ꯆꯥꯛ ꯏꯁꯤꯡ ꯇꯣꯛꯄ ꯂꯣꯏꯔꯛꯄꯗ ꯅꯨꯡꯗꯥꯡꯒꯤ ꯄꯨꯡ 11:30ꯔꯣꯝ ꯇꯥꯗꯨꯅ ꯂꯩꯔꯝꯃꯤ꯫ ꯆꯤꯡꯈꯩꯅ, "ꯚꯥꯏ, ꯄꯨꯡꯁꯨ ꯇꯥꯗꯧꯔꯦ, ꯔꯦꯗꯤꯗ ꯂꯩꯅꯕ ꯇꯧꯁꯦ꯫" ꯌꯨꯍꯦꯟꯁꯨ, "ꯍꯣꯏ, ꯑꯩ ꯍꯥꯟꯅ ꯂꯥꯏꯖꯗ ꯚꯤꯗꯤꯑꯣ ꯀꯣꯜ ꯇꯧꯔꯒꯦ, ꯑꯗꯨꯒ ꯑꯃꯨꯛ ꯊꯣꯏꯊꯣꯏꯗ ꯚꯤꯗꯤꯑꯣ ꯀꯣꯜ ꯀꯟꯐꯔꯦꯟꯁ ꯇꯧꯔꯁꯦ꯫" "ꯍꯣꯏ, ꯑꯗꯨꯃꯥꯏꯅ ꯇꯧꯁꯦ꯫" ꯑꯁꯤ ꯍꯥꯏꯔꯒ ꯌꯨꯍꯦꯟ ꯂꯥꯏꯖꯗ ꯀꯣꯜ ꯇꯧꯔꯛꯏ꯫ ꯂꯥꯏꯖꯁꯨ ꯕꯔꯊꯗꯦ ꯋꯤꯁ ꯄꯤꯅꯕ ꯉꯥꯏꯗꯨꯅ ꯂꯩꯔꯝꯕꯅ ꯚꯤꯗꯤꯑꯣ ꯀꯣꯜ ꯑꯗꯨ ꯐꯠ ꯄꯥꯏꯈꯠꯂꯛꯏ꯫ "ꯌꯨꯍꯦꯟ!" ꯌꯨꯍꯦꯟ ꯅꯣꯛꯑꯒ, "ꯆꯥꯛ ꯇꯣꯛꯑꯕꯣ ꯂꯥꯏꯖ?" "ꯅꯪꯗꯤ?" "ꯑꯩꯁꯨ ꯆꯥꯔꯦ꯫ ꯑꯗꯣ ꯆꯤꯡꯈꯩꯁꯨ ꯑꯩꯒꯤꯗ ꯂꯩꯌꯦ꯫ ꯋꯥꯔꯤ ꯁꯥꯟꯅꯧꯋꯣ꯫" ꯂꯥꯏꯖ ꯃꯃꯤꯠꯇꯨ ꯏꯊꯛ ꯊꯛꯀꯠꯂꯤ, ꯑꯗꯨꯒ ꯂꯠ ꯂꯠ ꯇꯧꯔꯒ, "ꯌꯥꯔꯅꯤꯗ, ꯊꯥꯗꯣꯏꯗ ꯀꯣꯜ ꯇꯧꯁꯤꯜꯂꯣ꯫" ꯃꯥꯒꯤ ꯋꯥꯍꯩꯗꯨꯗ ꯉꯁꯥꯏꯗꯒꯤ ꯌꯨꯍꯦꯟꯒꯤ ꯅꯥꯀꯟꯗ ꯐꯝꯂꯤꯕ ꯆꯤꯡꯈꯩ ꯑꯗꯨ ꯐꯣꯟꯗꯨꯗ ꯆꯪꯁꯤꯜꯂꯒ ꯌꯦꯡꯂꯛꯏ꯫ ꯂꯥꯏꯖ ꯑꯃꯗꯨꯅ ꯐꯠ ꯌꯦꯡꯂꯛꯄꯗꯨꯗ ꯃꯃꯥꯏꯗꯨ ꯐꯠ ꯈꯨꯝꯖꯤꯜꯂꯤ꯫ ꯌꯨꯍꯦꯟ ꯅꯣꯛꯑꯒ, "ꯅꯣꯏ ꯑꯅꯤ ꯑꯃꯀꯣ, ꯏꯀꯥꯏꯔꯤꯕ ꯀꯥꯏꯗꯣ ꯑꯣꯏꯔ ꯃꯥꯜꯂꯦꯅꯦ꯫ ꯍꯌꯦꯡꯋꯥꯏ ꯂꯩꯃꯤꯟꯅꯔꯀꯥꯟꯗꯗꯤ ꯀꯃꯥꯏꯅ ꯇꯧꯗꯣꯏꯕ? ꯏꯀꯥꯏꯔꯤꯅꯦꯅ ꯑꯗꯨꯝ ꯇꯧꯔꯒ ꯂꯩꯗꯣꯔꯤꯕ꯭ꯔꯥꯕ?" "ꯑꯁ, ꯅꯣꯏꯀꯣ, ꯃꯤ ꯏꯀꯥꯏꯅꯕ ꯋꯥ ꯌꯥꯝ ꯉꯥꯡꯒꯅꯨꯀꯣ ꯅꯣꯏ꯫ ꯊꯥꯗꯣꯏꯗ ꯀꯣꯜ ꯇꯧꯁꯤꯜꯂꯣ ꯍꯥꯏꯔꯒ꯫" ꯆꯤꯡꯈꯩꯗꯤ ꯋꯥ ꯉꯥꯡꯗꯦ, ꯑꯗꯨꯝ ꯅꯣꯛꯐꯦꯠꯇꯃꯛ ꯇꯧꯔꯒ ꯅꯥꯀꯟꯗ ꯐꯝꯃꯤ꯫ ꯌꯨꯍꯦꯟꯁꯨ, "ꯍꯣꯏ, ꯍꯣꯏ" ꯑꯁꯤ ꯍꯥꯏꯔꯒ ꯀꯣꯜꯗꯨ ꯄꯨꯡ 12 ꯆꯞ ꯆꯥꯅ ꯇꯧꯁꯤꯜꯂꯤ꯫ ꯊꯥꯗꯣꯏ ꯇꯨꯝꯃꯨꯕꯒꯤ ꯃꯁꯝꯀꯥꯗꯨ ꯐꯥꯔꯤ ꯐꯥꯔꯤ ꯎꯏꯔꯨꯝ ꯎꯏꯔꯨꯝ ꯇꯧꯔꯒ ꯚꯤꯗꯤꯑꯣ ꯀꯣꯜꯗꯨ ꯄꯥꯏꯈꯠꯂꯛꯏ꯫ ꯊꯥꯗꯣꯏ ꯍꯦꯛ ꯄꯥꯏꯈꯠꯂꯛꯄꯒ ꯑꯍꯨꯝꯗꯨ ꯆꯞ ꯃꯥꯟꯅꯅ ꯑꯗꯨꯗꯤ ꯂꯥꯏꯖꯅ ꯑꯃꯨꯛ, "ꯌꯨꯍꯦꯟ, ꯅꯪꯀꯣ ꯕꯔꯊꯗꯦ ꯋꯤꯁꯄꯨ ꯑꯗꯨꯃꯥꯏꯅ ꯄꯤꯅꯕ꯭ꯔꯣ?" ꯊꯥꯗꯣꯏꯁꯨ ꯅꯣꯛꯑꯒ, "Thank you ꯗꯥ ꯌꯨꯍꯦꯟ꯫ ꯑꯩꯁꯨ ꯑꯗꯨꯃꯛꯅꯦ ꯄꯥꯝꯃꯤꯕ꯫" "ꯑꯗꯨꯅꯦꯕ ꯑꯩꯅ ꯄꯤꯕ ꯕꯣꯔꯁꯦ ꯅꯅꯤꯡ ꯊꯨꯡꯂꯝꯒꯅꯤꯗ꯫" ꯆꯤꯡꯈꯩꯅ, "ꯅꯪꯀꯣ ꯑꯗꯨꯕꯨ ꯋꯤꯁ ꯂꯣꯕ?" "ꯑꯗꯨꯅꯤ ꯍꯥꯏꯁꯦ, ꯂꯥꯏꯖꯅ ꯑꯃꯨꯛ ꯍꯥꯏꯔꯛꯄꯅꯤ꯫" ꯌꯨꯍꯦꯟꯅ, "ꯌꯥꯔꯦ ꯌꯥꯔꯦ, ꯑꯩꯅ ꯄꯤꯈ꯭ꯔꯤꯕ ꯕꯣꯔꯁꯦ ꯑꯗꯨꯝ ꯊꯨꯡꯂꯗꯕꯅꯤ꯫ ꯃꯔꯩꯗꯨꯅ ꯀꯣꯟꯅ ꯑꯃꯨꯛ ꯇꯧꯔꯁꯤꯁꯦ꯫ ꯍꯥꯟꯅ ꯀꯦꯛꯁꯦ ꯀꯛꯈꯤꯁꯦꯕ, ꯃꯇꯝ ꯂꯣꯏ ꯍꯦꯟꯗꯣꯛꯈꯤ ꯇꯥꯔꯦ ꯑꯩꯈꯣꯏ ꯗꯤꯌꯔꯒꯤꯁꯦ꯫" ꯊꯥꯗꯣꯏ, "ꯑꯦ, ꯚꯤꯗꯤꯑꯣ ꯀꯣꯜꯁꯤꯗ ꯀꯃꯥꯏꯅ ꯀꯛꯎ ꯍꯥꯏꯅꯣꯕ?" "ꯌꯦꯡꯉꯨꯁꯦ, ꯆꯤꯡꯈꯩ ꯏꯕꯥꯅꯤ ꯀꯛꯊꯔꯛꯀꯦ꯫" ꯑꯁꯤ ꯍꯥꯏꯔꯒ ꯀꯦꯛꯇꯨ ꯀꯛꯏ꯫ ꯌꯣꯍꯦꯟꯅ ꯀꯦꯛꯇꯨ ꯀꯛꯑꯒ, "ꯗꯤꯌꯔ, ꯁꯦ꯫" ꯊꯥꯗꯣꯏꯗ ꯅꯣꯛꯑꯒ, "ꯅꯪꯒꯤ ꯀꯥꯔꯟꯁꯤꯗꯤꯕ꯫ ꯁꯦꯕ, ꯀꯥꯊꯣꯔꯛꯑꯣꯕꯁꯦ꯫" ꯑꯁꯨꯝꯅ ꯑꯍꯤꯡꯅꯤ ꯍꯥꯏꯕꯒ ꯀꯥꯎꯕ ꯃꯈꯩ ꯏꯁꯩꯕꯨ ꯊꯥꯕꯋꯣ, ꯆꯤꯡꯈꯩꯒ ꯌꯣꯍꯦꯟꯒ ꯀꯦꯛꯄꯨ ꯏꯟꯅꯕꯋꯣ, ꯄꯨꯟꯅ ꯄꯨꯝꯂꯥꯡ ꯍꯦꯛ ꯂꯥꯡꯉꯤ꯫ ꯃꯈꯣꯏ ꯃꯔꯤꯒꯤ ꯅꯨꯡꯁꯤꯅꯕ, ꯃꯈꯣꯏ ꯃꯔꯤꯒꯤ ꯂꯩꯅꯔꯤꯕ ꯃꯔꯤ ꯑꯁꯤ ꯑꯉꯛꯄꯅꯤ꯫ ꯑꯃꯅ ꯑꯃꯒꯤꯗꯃꯛ ꯀꯌꯥꯃꯨꯛ ꯔꯦꯁꯄꯣꯟꯁꯤꯕꯤꯂꯤꯇꯤ, ꯀꯦꯌꯔ ꯑꯁꯨꯛꯀꯤ ꯃꯇꯤꯛ ꯂꯧꯅꯩ꯫